Forum for Protection of Heritage of 23 Unsung Heroes 1891ꯅ ꯁꯤꯟꯗꯨꯅ 134ꯁꯨꯕ ꯑꯦꯛꯖꯥꯏꯜ ꯗꯦꯒꯤ ꯊꯧꯔꯝ ꯄꯥꯡꯊꯣꯛꯈ꯭ꯔꯦ꯫ ꯂꯝꯗꯝ ꯑꯁꯤꯒꯤ ꯅꯤꯡꯇꯝ ꯂꯥꯟꯗ ꯆꯞ ꯆꯥꯅ ꯊꯧꯗꯥꯡ ꯂꯧꯔꯨꯕꯒꯤꯗꯃꯛ ꯀꯥꯂꯥꯄꯥꯅꯤꯗ ꯂꯣꯏ ꯊꯥꯈꯤꯕ ꯑꯊꯧꯕ 23 ꯉꯁꯤ ꯐꯥꯎꯕ ꯃꯁꯛ ꯈꯪꯕꯤꯗ꯭ꯔꯤ꯫ ꯑꯊꯧꯕ 23 ꯑꯁꯤꯕꯨ ꯄꯕ꯭ꯂꯤꯛ ꯗꯣꯃꯦꯟꯗ ꯂꯥꯛꯍꯟꯗꯨꯅ ꯏꯀꯥꯏ ꯈꯨꯝꯅꯕ ꯆꯪꯏ ꯍꯥꯏꯅ ꯐꯣꯔꯝ ꯑꯁꯤꯒꯤ ꯃꯥꯏꯀꯩꯗꯒꯤ ꯊꯝꯂꯛꯂꯤ꯫ BT ꯄꯥꯔꯛꯇ ꯄꯥꯡꯊꯣꯛꯈꯤꯕ 134ꯁꯨꯕ ꯑꯦꯛꯖꯥꯏꯜ ꯗꯦ ꯊꯧꯔꯝ ꯑꯗꯨꯒ ꯃꯔꯤ ꯂꯩꯅꯅ ꯄꯥꯔꯛ ꯑꯁꯤꯗ ꯂꯩꯔꯤꯕ Anglo Manipuri War 1891 Exile Heroesꯀꯤ memorial ꯁ꯭ꯇꯣꯟꯗ ꯃꯤꯌꯥꯝꯅ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯊꯧꯔꯝ ꯑꯗꯨꯗ State Commissioner for Persons with Disabilities Waikhom Birahari, Forum for Protection of Heritage of 23 Unsung Heroes Manipur Chapter 1891ꯒꯤ president ꯎꯁꯝ ꯕꯤꯍꯥꯔꯤ, ꯑꯊꯧꯕꯁꯤꯡ ꯑꯁꯤꯒꯤ ꯌꯨꯝꯒꯤ ꯃꯤꯑꯣꯏꯁꯤꯡ, ꯇꯣꯉꯥꯟ ꯇꯣꯉꯥꯟꯕ ꯂꯨꯞꯁꯤꯡꯒꯤ ꯃꯤꯍꯨꯠ ꯌꯥꯎꯅ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ ꯃꯔꯤ ꯂꯩꯅꯅ ꯐꯣꯔꯝ ꯑꯁꯤꯒꯤ ꯀꯣ-ꯀꯟꯚꯦꯅꯔ ꯆꯣꯡꯊꯥꯝ ꯇꯣꯝꯕꯅ ꯃꯅꯤꯄꯨꯔꯒꯤ ꯅꯤꯡꯇꯝ ꯂꯥꯟꯗ ꯃꯄꯨꯡ ꯑꯣꯏꯕ ꯊꯧꯗꯥꯡ ꯂꯧꯈꯤꯕ ꯕꯤꯔ ꯇꯤꯀꯦꯟꯗ꯭ꯔꯖꯤꯠ, ꯊꯪꯒꯥꯜ ꯖꯦꯅꯔꯦꯜ ꯑꯃꯗꯤ ꯄꯥꯎꯅꯥ ꯕ꯭ꯔꯖꯕꯥꯁꯤ ꯉꯁꯤ ꯐꯥꯎꯕ ꯂꯝꯗꯝ ꯑꯁꯤꯗ ꯂꯩꯔꯤꯕ ꯃꯤꯌꯥꯝꯅ ꯅꯤꯡꯁꯤꯡꯂꯤ꯫ ꯑꯊꯧꯕꯁꯤꯡ ꯑꯁꯤ ꯏꯀꯥꯏ ꯈꯨꯝꯅꯕ ꯎꯠꯇꯨꯅ ꯆꯍꯤ ꯈꯨꯗꯤꯡꯒꯤ ꯁ꯭ꯇꯦꯠꯀꯤ ꯊꯥꯛꯇ ꯊꯧꯔꯝ ꯄꯥꯡꯊꯣꯛꯇꯨꯅ ꯏꯀꯥꯏ ꯈꯨꯝꯅꯕ ꯎꯠꯇꯨꯅ ꯂꯥꯛꯂꯤ꯫ ꯑꯗꯨꯕꯨ ꯅꯤꯡꯇꯝ ꯂꯥꯟ ꯑꯗꯨꯗ ꯆꯞ ꯆꯥꯅ ꯊꯧꯗꯥꯡ ꯂꯧꯈꯤꯕ ꯀꯥꯂꯥꯄꯥꯅꯤꯗ ꯂꯣꯏ ꯊꯥꯈꯤꯕ ꯑꯊꯧꯕꯁꯤꯡ ꯑꯗꯨꯗꯤ ꯄꯕ꯭ꯂꯤꯛ ꯗꯣꯃꯦꯟꯗ ꯂꯥꯛꯇꯕꯅ ꯀꯥꯎꯅꯔꯛꯂꯤ꯫ ꯁ꯭ꯇꯦꯠ ꯂꯩꯉꯥꯛꯅꯕꯨꯗꯤ ꯑꯊꯧꯕꯁꯤꯡ ꯑꯁꯤꯒꯤ ꯑꯣꯏꯕ ꯅꯤꯡꯁꯤꯡ ꯈꯨꯕꯝ ꯑꯃ ꯊꯝꯕꯤꯔꯕꯁꯨ, ꯑꯊꯧꯕꯁꯤꯡ ꯑꯁꯤꯒꯤ ꯅꯤꯡꯁꯤꯡ ꯊꯧꯔꯝ ꯑꯃ ꯁ꯭ꯇꯦꯠꯀꯤ ꯊꯥꯛꯇ ꯄꯥꯡꯊꯣꯛꯇꯨꯅ ꯏꯀꯥꯏ ꯈꯨꯝꯅꯕ ꯃꯇꯝ ꯑꯣꯏꯔꯦ ꯍꯥꯏꯅ ꯐꯣꯡꯗꯣꯔꯛꯂꯤ꯫ ꯂꯩꯕꯥꯛꯀꯤꯗꯃꯛꯇ ꯂꯥꯟꯊꯦꯡꯅꯈꯤꯕ, ꯀꯠꯊꯣꯛꯈꯤꯕ ꯑꯊꯧꯕꯁꯤꯡ 23ꯁꯤꯗꯤ ꯉꯁꯤ ꯐꯥꯎꯕꯗ ꯄꯕ꯭ꯂꯤꯛ ꯗꯣꯃꯦꯟꯗ ꯂꯩꯇꯕꯅ ꯃꯔꯝ ꯑꯣꯏꯔꯒ ꯃꯌꯥꯝꯅ ꯃꯁꯛ ꯈꯪꯗ꯭ꯔꯤ꯫ ꯑꯗꯣ ꯃꯈꯣꯏꯁꯤꯡꯁꯦ ꯒꯚꯔꯟꯃꯦꯟꯠꯅ ꯃꯈꯣꯏꯒꯤꯗꯃꯛꯇ ꯇꯧꯕꯤꯒꯅꯤ ꯍꯥꯏꯅ ꯃꯃꯥꯡꯒꯤ ꯆꯍꯤꯗ ꯑꯩꯈꯣꯏ ꯂꯥꯎꯊꯣꯛꯄꯤꯈ꯭ꯔꯕꯅꯤ꯫ ꯃꯌꯥꯝꯅ ꯎꯕꯤꯔꯤꯁꯤꯅꯤ, ꯑꯩꯈꯣꯏꯅ ꯁꯤꯟꯖꯔꯤ, ꯑꯗꯨꯝ ꯒꯚꯔꯟꯃꯦꯟꯠꯅ ꯁꯤꯟꯗꯔꯤ꯫ ꯃꯈꯣꯏꯁꯤ ꯄꯕ꯭ꯂꯤꯛ ꯗꯣꯃꯦꯟꯗ ꯂꯥꯛꯍꯟꯕ ꯍꯥꯏꯕꯁꯦ ꯑꯦꯅꯤ ꯗꯦ ꯅꯨꯃꯤꯠꯇꯨꯗꯤ ꯃꯃꯤꯡꯗꯨ ꯃꯣꯏꯅ ꯒꯚꯔꯟꯃꯦꯟꯠꯅ ꯊꯝꯅꯤꯡꯕ ꯑꯃ ꯊꯝꯖꯁꯅꯨ, ꯑꯗꯨꯒ ꯃꯣꯏꯒꯤꯗꯃꯛꯇ ꯑꯦꯛꯖꯥꯏꯜ ꯗꯦ ꯑꯃ ꯊꯝꯕꯤꯔꯒ ꯄꯥꯡꯊꯣꯛꯇꯅ ꯇꯧꯔꯒꯗꯤ ꯍꯥꯏꯔꯤꯕ ꯑꯊꯧꯕꯁꯤꯡ ꯑꯁꯦ ꯑꯩꯈꯣꯏ ꯄꯕ꯭ꯂꯤꯛꯀꯤ ꯗꯣꯃꯦꯟꯗ ꯂꯥꯛꯀꯅꯤ ꯍꯥꯏꯕꯁꯤ ꯑꯩꯈꯣꯏ ꯁꯤꯅ ꯊꯥꯖꯩ꯫ ꯃꯔꯝ ꯑꯗꯨꯅ ꯑꯩꯈꯣꯏꯅ ꯂꯩꯉꯥꯛꯀꯤ ꯃꯐꯝꯗ ꯑꯩꯈꯣꯏꯒꯤ ꯁꯥꯏꯠꯇꯒꯤ ꯑꯄꯤꯜ ꯇꯧꯖꯅꯤꯡꯕꯁꯦ, ꯃꯁꯤ ꯑꯦꯛꯖꯥꯏꯜ ꯗꯦ ꯑꯃ ꯍꯥꯏꯗꯅ ꯅꯨꯃꯤꯠ ꯑꯃ ꯂꯦꯞꯄꯤꯌꯨ, ꯊꯝꯕꯤꯌꯨ꯫ ꯃꯣꯏꯕꯨ ꯂꯣꯏ ꯊꯥꯈꯤꯕ ꯃꯐꯝ ꯑꯟꯗꯃꯥꯟ ꯑꯩꯈꯣꯏ ꯑꯊꯧꯕꯁꯤꯡꯁꯤꯒꯤ ꯁꯤꯗ ꯂꯩꯔꯤꯕ ꯈꯨꯕꯝꯁꯤꯒ ꯆꯞ ꯃꯥꯟꯅꯕ ꯈꯨꯕꯝ ꯑꯃ ꯊꯝꯕꯤꯅꯕ ꯑꯩꯈꯣꯏ, ꯃꯁꯤ ꯑꯩꯈꯣꯏꯒꯤ ꯑꯄꯥꯝꯕ ꯑꯣꯏ꯫ ꯑꯗꯨꯒ ꯆꯥꯗꯥ ꯅꯥꯎꯗꯥ ꯃꯌꯥꯝꯁꯤꯒꯤ, ꯗꯤꯁꯦꯟꯗꯦꯟ ꯃꯌꯥꯝꯁꯤꯡꯁꯤꯒꯤ, ꯑꯗꯨꯒ ꯐꯣꯔꯝꯒꯤ ꯃꯦꯝꯕꯔꯁꯤꯡꯒꯤ ꯑꯣꯏꯕ ꯃꯁꯤ ꯑꯄꯥꯝꯕ ꯑꯗꯨꯅꯤ꯫